ꯁꯦꯟꯇꯔꯅ ꯄ꯭ꯔꯁꯤꯗꯦꯟꯠ ꯔꯨꯜ ꯊꯝꯗꯨꯅ ꯁ꯭ꯇꯦꯠ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯈꯤꯕ ꯀꯨꯀꯤ MLA 10ꯅ ꯄꯨꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯇꯔꯥꯝꯅ ꯑꯣꯛꯏ ꯍꯥꯏꯔꯛꯂꯤ꯫ ꯁꯥꯏꯇꯨꯒꯤ MLA ꯍꯥꯎꯈꯣꯂꯠ ꯀꯤꯞꯒꯦꯟ, ꯀꯥꯡꯄꯣꯛꯄꯤꯒꯤ MLA Nemcha Kipgen, ꯁꯥꯏꯀꯣꯠꯀꯤ MLA ꯄꯥꯎꯂꯦꯂꯥꯟ ꯍꯥꯎꯀꯤꯞ, ꯍꯦꯡꯂꯦꯞꯀꯤ MLA ꯂꯦꯠꯖꯥꯃꯥꯡ ꯍꯥꯎꯀꯤꯞ, ꯁꯥꯏꯈꯨꯜꯒꯤ MLA ꯀꯤꯝꯅꯤꯌꯣ ꯍꯥꯎꯀꯤꯞ ꯍꯪꯁꯤꯡ, ꯇꯦꯡꯅꯧꯄꯜꯒꯤ MLA ꯂꯦꯠꯄꯥꯎ ꯍꯥꯎꯀꯤꯞ, ꯇꯤꯄꯥꯏꯃꯨꯈꯀꯤ MLA ꯉꯨꯔꯁꯥꯔꯂꯨꯡ ꯁꯅꯥꯇꯦ, ꯆꯨꯔꯆꯥꯟꯄꯨꯔꯒꯤ MLA LM ꯈꯧꯇꯦ, ꯁꯤꯡꯉꯥꯠꯀꯤ MLA ꯆꯤꯟꯂꯨꯟꯊꯥꯡ ꯑꯃꯗꯤ ꯊꯥꯟꯂꯣꯟꯒꯤ MLA ꯕꯨꯡꯖꯥꯒꯤꯟ ꯚꯥꯜꯇꯦꯅ ꯄꯨꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯗꯨꯗ ꯏꯟꯗꯤꯌꯥ ꯂꯩꯉꯥꯛꯅ ꯂꯧꯔꯛꯂꯤꯕ ꯋꯥꯔꯦꯞꯄꯨ ꯇꯔꯥꯝꯅ ꯑꯣꯛꯂꯗꯨꯅ ꯍꯥꯏ, ꯊꯧꯑꯣꯡ ꯑꯁꯤꯅ ꯍꯧꯖꯤꯛ ꯑꯣꯏꯔꯤꯕ ꯁ꯭ꯇꯦꯠꯀꯤ ꯇꯪꯗꯨ ꯂꯩꯇꯥꯗꯕ ꯐꯤꯕꯝ ꯑꯁꯤꯗ ꯁꯥꯟꯇꯤ ꯍꯟꯖꯤꯟꯍꯟꯕ ꯉꯝꯂꯒꯅꯤ ꯍꯥꯏꯔꯛꯂꯤ꯫ ꯂꯣꯏꯅꯅ ꯏꯔꯥꯡ ꯑꯁꯤꯅ ꯃꯔꯝ ꯑꯣꯏꯔꯒ ꯂꯥꯟꯖꯦꯟꯅꯗꯨꯅ ꯂꯩꯔꯤꯕ ꯏꯟꯇꯔꯅꯦꯜꯂꯤ ꯗꯤꯁꯄ꯭ꯂꯦꯁ ꯄꯔꯁꯟꯁꯤꯡꯒꯤ ꯑꯣꯏꯅꯁꯨ ꯑꯆꯨꯝꯕ ꯂꯝꯕꯤ ꯑꯃ ꯄꯨꯔꯛꯄ ꯉꯝꯂꯒꯅꯤ ꯍꯥꯏꯕꯒꯤ ꯊꯥꯖꯕ ꯁꯦꯟꯇꯔꯗ ꯊꯝꯂꯤ ꯍꯥꯏꯔꯛꯂꯤ꯫ ꯏꯝꯄꯦꯛ TVꯒꯤ ꯄ꯭ꯔꯣꯒ꯭ꯔꯥꯝꯁꯤꯡ ꯑꯁꯤ ꯂꯥꯏꯚ ꯑꯃꯗꯤ ꯔꯦꯀꯣꯔꯗꯦꯗ ꯌꯨꯇ꯭ꯌꯨꯕꯇ ꯌꯦꯡꯕꯤꯒꯦ ꯍꯥꯏꯕ ꯇꯥꯔꯒꯗꯤ, ꯌꯨꯇ꯭ꯌꯨꯕꯇ ꯆꯪꯕꯒꯤ ꯃꯍꯨꯠꯇ ꯑꯍꯥꯟꯕꯁꯤ GPayꯗ ꯑꯣꯏꯅ ꯂꯥꯛꯄꯤꯔꯣ꯫ GPayꯒꯤ ꯁꯔꯆ ꯕꯥꯔꯗ ꯑꯩꯈꯣꯏꯅ ꯄ꯭ꯂꯦ ꯁ꯭ꯇꯣꯔ ꯍꯥꯏꯗꯅ ꯇꯥꯏꯞ ꯇꯧꯕꯤꯌꯨ꯫ ꯊꯣꯛꯂꯛꯑꯦ꯫ ꯁꯤꯗ ꯄ꯭ꯂꯦ ꯁ꯭ꯇꯣꯔ ꯔꯤꯆꯥꯔꯖ ꯀꯣꯗꯁꯤꯗ ꯇꯥꯏꯞ ꯇꯧꯕꯤꯔꯣ꯫ ꯃꯈꯥꯗ ꯕꯥꯏ ꯑꯣꯞꯁꯟ ꯌꯥꯎꯒꯅꯤ, ꯕꯥꯏꯁꯤꯗ ꯆꯪꯕꯤꯔꯣ, ꯑꯗꯨꯒ ꯂꯨꯄꯥ 59ꯗꯨ ꯇꯥꯏꯞ ꯇꯧꯕꯤꯔꯣ, ꯑꯗꯨꯒ ꯑꯣꯀꯦ ꯇꯧꯕꯤꯔꯣ, ꯇꯤꯛꯇꯨꯗ ꯅꯝꯕꯤꯔꯒ ꯄꯦ 59 ꯔꯨꯄꯤꯁꯇ ꯅꯝꯕꯤꯔꯣ꯫ ꯑꯗꯨꯒꯤ ꯃꯇꯨꯡꯗ ꯀꯟꯐꯔꯝ ꯄꯔꯆꯦꯁ ꯅꯝꯕꯤꯔꯣ꯫ ꯑꯗꯨꯒꯤ ꯃꯇꯨꯡꯗ ꯑꯩꯈꯣꯏꯒꯤ GPayꯒꯤ ꯄꯥꯁꯋꯥꯔꯗꯇꯣ ꯍꯥꯞꯄꯤꯔꯣ ꯍꯥꯏꯕ ꯇꯥꯔꯦ꯫ ꯑꯣꯀꯦ ꯅꯝꯕꯤꯔꯣ꯫ ꯑꯗꯨꯒꯤ ꯃꯇꯨꯡꯁꯦ ꯉꯥꯏꯍꯥꯛꯇꯪ ꯉꯥꯏꯕꯤꯌꯨ, ꯂꯣꯏꯗ꯭ꯔꯤ꯫ ꯃꯐꯝꯁꯤꯗ ꯄ꯭ꯂꯦ ꯁ꯭ꯇꯣꯔ ꯔꯤꯆꯥꯔꯖ ꯀꯣꯗꯀꯤ ꯍꯦꯛ ꯃꯈꯥꯁꯤꯗ ꯌꯨꯁ ꯀꯣꯗ ꯍꯥꯏꯗꯅ ꯕꯇꯟ ꯑꯃ ꯊꯣꯛꯂꯛꯈꯤꯅꯤ꯫ ꯕꯇꯟꯗꯣ ꯊꯣꯛꯂꯛꯄ ꯉꯥꯏꯕꯤꯌꯨ꯫ ꯊꯣꯛꯂꯛꯑꯦ ꯍꯧꯖꯤꯛ ꯕ꯭ꯂꯨ ꯀꯂꯔꯒꯤ ꯌꯨꯁ ꯀꯣꯗ ꯍꯥꯏꯗꯅ ꯃꯁꯤꯗ ꯅꯝꯕꯤꯔꯣ꯫ ꯑꯗꯨꯒꯤ ꯃꯇꯨꯡꯗ ꯑꯦꯀꯥꯎꯟꯠ ꯀꯟꯐꯔꯝ ꯁꯛꯁꯦꯁꯐꯨꯜꯂꯤ ꯔꯤꯗꯤꯝꯗ ꯍꯥꯏꯅ ꯂꯥꯛꯑꯦ꯫ ꯁꯤꯗ GPayꯒꯤ ꯃꯊꯧ ꯂꯣꯏꯔꯦ꯫ GPayꯒꯤ ꯃꯊꯧ ꯂꯣꯏꯔ ꯃꯇꯨꯡꯗ ꯍꯧꯖꯤꯛ ꯌꯨꯇ꯭ꯌꯨꯕꯇ ꯆꯪꯉꯁꯤ꯫ ꯌꯨꯇ꯭ꯌꯨꯕꯀꯤ ꯑꯦꯞꯇ ꯍꯥꯡꯗꯣꯛꯄꯤꯔꯣ꯫ ꯌꯨꯇ꯭ꯌꯨꯕꯇ ꯆꯪꯕꯤꯔꯒ ꯏꯝꯄꯦꯛ TV type ꯇꯧꯕꯤꯔꯣ꯫ ꯑꯗꯨꯒ ꯏꯝꯄꯦꯛ TVꯒꯤ ꯚꯤꯗꯤꯑꯣꯗ ꯅꯝꯕꯤ ꯃꯍꯨꯠꯇ ꯂꯣꯒꯣꯗ ꯅꯝꯕꯤꯔꯣ꯫ ꯑꯗꯨꯒ ꯂꯣꯒꯣ ꯆꯪꯕ ꯃꯇꯨꯡꯗ ꯖꯣꯏꯟ ꯕꯇꯟꯗ ꯅꯝꯕꯤꯔꯣ꯫ ꯑꯗꯒꯤ ꯖꯣꯏꯟ ꯏꯝꯄꯦꯛ ꯁꯤꯜꯚꯔ ꯂꯩꯔꯝꯃꯅꯤ꯫ ꯖꯣꯏꯟ ꯅꯝꯕꯤꯔ ꯃꯇꯨꯡꯁꯤꯗ ꯉꯁꯥꯏ ꯑꯩꯈꯣꯏꯅ GPayꯗ ꯄꯤꯈꯤꯕ ꯄꯩꯁꯥꯗꯣ ꯁꯤꯗ ꯊꯣꯛꯂꯛꯑꯅꯤ꯫ ꯒꯨꯒꯜ ꯄ꯭ꯂꯦ ꯕꯦꯂꯦꯟꯁ 59 ꯔꯨꯄꯤꯁ ꯍꯥꯏꯗꯅ꯫ ꯁꯕꯁꯀ꯭ꯔꯥꯏꯕ ꯑꯃ ꯅꯝꯕ ꯃꯇꯨꯡꯗ ꯖꯤꯃꯦꯜꯒꯤ ꯄꯥꯁꯋꯥꯔꯗꯇꯣ ꯏꯁꯥꯒꯤ GPayꯗ ꯑꯃꯗꯤ ꯌꯨꯇ꯭ꯌꯨꯕꯇ ꯁꯤꯖꯤꯟꯅꯕꯤꯔꯤꯕ ꯑꯗꯨꯝꯂꯕ ꯖꯤꯃꯦꯜꯒꯤ ꯄꯥꯁꯋꯥꯔꯗꯇꯨ ꯃꯁꯤꯗ ꯍꯥꯞꯆꯤꯟꯕꯤꯔꯣ꯫ ꯚꯦꯔꯤꯐꯥꯏ ꯅꯝꯕꯤꯔꯣ꯫ ꯑꯗꯨꯕꯨ ꯌꯦꯁ ꯑꯣꯜꯋꯦꯁ ꯅꯝꯕꯤꯔꯣ꯫ ꯑꯣꯀꯦ ꯇꯧꯕꯤꯔꯣ꯫ ꯅꯣ thanks ꯅꯝꯕꯤꯔꯣ꯫ ꯏꯝꯄꯦꯛ TV welcome message ꯊꯣꯛꯂꯛꯑꯦ꯫ ꯁꯤ ꯄꯔꯛꯁꯇ ꯅꯝꯕꯤꯔꯣ꯫ ꯑꯗꯨꯗꯩꯗꯤ ꯑꯩꯈꯣꯏ ꯏꯝꯄꯦꯛ TVꯒꯤ ꯃꯦꯝꯕꯔꯁ ꯑꯣꯟꯂꯤ ꯚꯤꯗꯤꯑꯣꯁ ꯃꯌꯥꯝ ꯑꯃ ꯂꯥꯏꯚ ꯊꯥꯔꯤꯕ ꯑꯃꯗꯤ ꯔꯦꯀꯣꯔꯗꯦꯗ ꯊꯥꯒꯠꯂꯤꯕ ꯃꯌꯥꯝꯁꯦ ꯂꯣꯏ ꯌꯦꯡ ꯐꯪꯕꯤꯔꯣ꯫